ꯁꯦ, ꯅꯪꯒꯤ ꯅꯕꯣꯛꯁꯤꯅꯗꯤ ꯅꯪꯒꯤꯗꯃꯛꯇ ꯅꯪꯅ ꯑꯁꯨꯛ ꯍꯥꯎꯕ ꯑꯩꯈꯣꯏꯒꯤ ꯆꯥꯛ ꯃꯈꯜ ꯑꯃꯈꯛ, ꯆꯦꯡ ꯃꯈꯜ ꯑꯃꯈꯛ ꯄꯤꯔꯛꯑꯒ, ꯅꯪꯁꯨ ꯑꯃꯨꯛꯇꯪꯗꯤ ꯅꯕꯣꯛꯁꯦ ꯆꯥꯛ ꯀꯧꯗꯅ ꯑꯩꯒꯤꯁꯤꯗ ꯍꯥꯏꯕ ꯃꯇꯝꯗ, ꯍꯣꯏ, ꯑꯗꯨꯗꯤ ꯍꯥꯏꯗꯅ ꯉꯁꯤꯒꯤ ꯅꯨꯃꯤꯠꯁꯦ, ꯍꯤꯌꯥꯡꯒꯩꯒꯤ ꯅꯨꯃꯤꯠꯁꯤꯗ, ꯅꯤꯅꯤ ꯄꯥꯟꯕ ꯅꯨꯃꯤꯠꯁꯤꯗ ꯂꯩꯁꯅꯥꯁꯤꯅ ꯃꯥꯒꯤ ꯃꯕꯨꯡ ꯄꯣꯏꯔꯩꯇꯣꯟꯁꯦ ꯑꯩꯈꯣꯏꯒꯤ ꯄꯥꯈꯪꯕꯒꯤ ꯌꯨꯝꯗ, ꯍꯥꯏꯗꯤ ꯃꯆꯟꯅꯨꯄꯤꯒꯤ ꯃꯌꯨꯝꯗ ꯆꯥꯛ ꯀꯧꯈꯤ꯫ ꯃꯁꯤꯒꯤ ꯆꯠꯅꯕꯤꯗ ꯁꯨꯝ ꯃꯊꯪ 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 ꯂꯥꯛꯄꯗꯒꯤ ꯉꯁꯥꯏ ꯍꯥꯏꯕꯤꯕꯗꯨꯅꯤ, ꯏꯅꯤꯡꯊꯧ ꯆꯟꯗ꯭ꯔꯀꯤꯔꯇꯤ ꯃꯍꯥꯔꯥꯖꯒꯤ ꯃꯇꯝꯗ ꯃꯁꯦ ꯑꯋꯥꯕ ꯑꯃ ꯑꯣꯏꯔꯦ꯫ ꯃꯔꯝꯗꯤ ꯄꯤꯕꯥ ꯌꯥꯝꯖꯗꯕ ꯏꯃꯨꯡꯗꯗꯤ ꯅꯤꯉꯣꯜꯅ ꯌꯥꯝꯕ, ꯄꯤꯕꯥꯅ ꯌꯥꯝꯕ ꯏꯃꯨꯡꯗ ꯄꯤꯕꯥꯁꯤ ꯀꯅꯥꯒꯤꯗ ꯆꯠꯀꯗꯣꯏꯅꯣ ꯍꯥꯏꯕꯒꯤ ꯑꯗꯨꯒꯨꯝꯕ ꯑꯆꯧꯕ ꯑꯋꯥꯕ ꯑꯃ ꯂꯥꯛꯄꯗꯒꯤ ꯆꯟꯗ꯭ꯔꯀꯤꯔꯇꯤ ꯃꯍꯥꯔꯥꯖꯅ ꯃꯥ ꯃꯁꯥꯃꯛꯇꯁꯨ ꯊꯣꯛꯑꯦ, ꯉꯁꯥꯏ ꯍꯥꯏꯕꯤꯕꯗꯨꯅꯤ꯫ ꯃꯥꯒꯤ ꯃꯆꯜ ꯃꯆꯦ ꯃꯌꯥꯝ ꯑꯃꯅ ꯑꯩꯈꯣꯏꯒꯤ ꯑꯩꯒꯤꯗ ꯑꯩꯒꯤꯗ ꯇꯧꯕꯁꯤꯗ ꯅꯣꯡꯃ ꯈꯛꯇꯗ ꯆꯥꯛ ꯀꯌꯥ ꯆꯥꯕ ꯆꯠꯇꯣꯏꯅꯣꯅꯦꯕ꯫ ꯑꯗꯨꯅ ꯁꯤꯒꯨꯝꯕꯒꯤ ꯄꯣꯠꯁꯦ ꯂꯥꯛꯄꯗꯒꯤ ꯑꯩꯈꯣꯏꯅ ꯃꯁꯦ ꯅꯤꯉꯣꯜꯁꯤꯡꯅ ꯄꯤꯕꯥ ꯀꯧꯔꯝꯕꯁꯦ ꯇꯣꯛꯑꯁꯤ, ꯄꯤꯕꯥꯁꯤꯡ ꯑꯣꯏꯅ ꯅꯤꯉꯣꯜ ꯀꯧꯔꯁꯤ ꯍꯥꯏꯕ ꯑꯗꯨꯃꯥꯏꯅ ꯆꯟꯗ꯭ꯔꯀꯤꯔꯇꯤ ꯃꯍꯥꯔꯥꯖꯒꯤ ꯍꯥꯛꯇꯛꯇꯒꯤ ꯉꯁꯤ ꯐꯥꯎꯕ ꯃꯁꯤꯒꯤ ꯊꯧꯔꯝꯁꯦ ꯇꯦꯛꯇ ꯀꯥꯏꯗꯅ ꯆꯠꯊꯔꯛꯄꯅꯤ꯫ ꯑꯗꯨꯅ ꯑꯩꯅ ꯅꯨꯡꯉꯥꯏꯖꯕꯗꯤ ꯁꯤꯒꯨꯝꯕ ꯑꯩꯈꯣꯏꯒꯤ ꯃꯅꯤꯄꯨꯔꯒꯤ ꯋꯥꯡꯃꯗ, ꯏꯟꯗꯤꯌꯥꯒꯤ ꯋꯥꯡꯃꯗ ꯍꯥꯏꯕ ꯇꯥꯔꯦ, ꯍꯧꯖꯤꯛꯇꯤ ꯑꯩꯈꯣꯏꯒꯤ ꯀꯔꯤꯒꯨꯝꯕ ꯆꯍꯤ 7 ꯈꯨꯟꯇꯥꯛꯄꯒꯤ ꯊꯧꯗꯣꯛ, ꯑꯗꯨꯒ ꯑꯗꯨꯒꯤ ꯃꯃꯥꯡꯗꯁꯨ, ꯑꯗꯨꯒ ꯑꯗꯨꯒꯤ ꯃꯇꯨꯡꯗꯁꯨ ꯃꯥꯒꯤ ꯃꯥꯒꯤ ꯊꯕꯛ ꯏꯪꯈꯥꯡꯒꯤ ꯃꯇꯨꯡ ꯏꯟꯅ ꯆꯠꯈꯤꯕ ꯑꯩꯈꯣꯏꯒꯤ ꯏꯔꯩꯆꯥ ꯃꯌꯥꯝ ꯑꯃꯅ ꯉꯁꯤ ꯃꯐꯝꯁꯤꯗꯁꯨ ꯂꯦꯡꯖꯟꯕꯤꯔꯤꯕ ꯃꯌꯥꯝꯁꯤꯅ ꯑꯁꯤꯒꯨꯝꯕ ꯑꯩꯈꯣꯏꯒꯤ ꯏꯄꯥ ꯏꯄꯨꯅ ꯊꯝꯃꯝꯕ ꯑꯩꯈꯣꯏꯒꯤ ꯐꯖꯈ꯭ꯔꯕ ꯑꯩꯈꯣꯏꯒꯤ ꯆꯠꯅꯕꯤ ꯑꯁꯤꯒꯨꯝꯕ ꯀꯨꯝꯍꯩ ꯑꯁꯦ ꯉꯁꯤꯐꯥꯎ ꯍꯤꯡꯍꯜꯂꯒ ꯃꯐꯝꯁꯤꯗ ꯌꯣꯛꯑꯒ ꯊꯝꯕꯤꯔꯝꯕꯁꯤ ꯎꯕꯗ ꯑꯩꯒꯤ ꯊꯃꯣꯏꯗ ꯑꯁꯨꯛꯀꯤ ꯃꯇꯤꯛ ꯄꯦꯟꯖꯕ ꯐꯥꯎꯏ꯫ ꯑꯗꯨꯅ ꯃꯁꯦ ꯃꯇꯝ ꯁꯥꯡꯅ ꯑꯩꯈꯣꯏ ꯃꯁꯤꯒꯤ ꯀꯨꯝꯍꯩꯁꯦ ꯑꯩꯈꯣꯏ ꯍꯤꯡꯍꯟꯁꯤ꯫ ꯑꯗꯨꯒ ꯀꯨꯝꯍꯩꯁꯤꯗ ꯑꯩꯈꯣꯏ ꯑꯍꯦꯟꯕ ꯍꯥꯞꯆꯤꯟꯒꯨꯝꯁꯤ꯫ ꯑꯍꯦꯟꯕ ꯍꯥꯏꯕꯒꯤ ꯑꯔꯊꯗꯤ ꯑꯩꯈꯣꯏꯅ ꯁꯦ ꯃꯅꯤꯄꯨꯔꯗꯒꯗꯤ ꯍꯧꯖꯤꯛꯁꯤ ꯆꯥꯛꯀꯧꯕꯁꯦ ꯂꯥꯛꯀꯅꯤ ꯈꯟꯕꯗ ꯂꯥꯏꯔꯖꯕ ꯃꯕꯨꯡ ꯃꯧꯄ꯭ꯋꯥ ꯃꯌꯥꯝ ꯑꯃꯗꯤ ꯆꯥꯛꯀꯧꯕ ꯂꯥꯛꯀꯅꯤ ꯈꯟꯕꯗ ꯄꯥꯈꯠꯂꯦ꯫ ꯃꯔꯝꯗꯤ ꯄꯤꯒꯗꯧꯔꯤꯕ ꯈꯨꯗꯣꯜꯄꯣꯠꯁꯦ ꯏꯆꯝ ꯆꯝꯅ ꯄꯤꯕ ꯌꯥꯕꯗꯣ ꯍꯧꯖꯤꯛꯀꯥꯟꯒꯤ ꯑꯇꯣꯞ ꯑꯗꯥ ꯃꯌꯥꯝ ꯑꯃ ꯇꯧꯁꯤꯜꯂꯛꯄꯗꯒꯤ ꯋꯥꯖꯕ ꯂꯥꯏꯔꯖꯕ ꯃꯕꯨꯡ ꯃꯧꯄ꯭ꯋꯥꯗꯤ ꯄꯤꯗꯤ ꯄꯤꯅꯤꯡ, ꯄꯤꯕꯗꯤ ꯉꯝꯗ, ꯃꯗꯨꯒꯤ ꯑꯋꯥꯕꯗꯨ ꯂꯩ꯫ ꯑꯗꯨꯅ ꯀꯔꯤꯒꯨꯝꯕ ꯃꯇꯝꯗ ꯑꯩꯈꯣꯏꯒꯤ ꯆꯥꯛꯀꯧꯕꯒꯤ ꯑꯁꯦꯡꯕ ꯃꯥꯒꯤ ꯃꯤꯅꯤꯡꯁꯦ, ꯃꯥꯒꯤ ꯇ꯭ꯔꯨ ꯁ꯭ꯄꯤꯔꯤꯠꯁꯦ ꯀꯥꯏꯒꯦ ꯇꯧꯔꯦ꯫ ꯃꯕꯨꯡ ꯃꯧꯄ꯭ꯋꯥ ꯅꯨꯡꯁꯤꯅꯕꯒꯤ ꯃꯔꯤꯗꯣ ꯉꯁꯥꯏꯒꯤ ꯗꯈꯤꯅꯥꯅ ꯃꯔꯝ ꯑꯣꯏꯔꯒ ꯑꯩꯈꯣꯏꯒꯤ ꯃꯆꯜꯁꯤꯡ ꯀꯧꯕ ꯉꯝꯗꯕ, ꯃꯆꯜꯁꯤꯡꯅꯁꯨ ꯃꯕꯨꯡꯁꯤꯡꯗ ꯑꯩꯈꯣꯏꯕꯨ ꯀꯧꯕꯤꯗꯦꯅꯦ, ꯑꯩꯈꯣꯏꯕꯨ ꯊꯑꯣꯏꯕꯤꯗꯦꯅꯦ ꯍꯥꯏꯕꯒꯤ ꯁꯤꯒꯨꯝꯕ ꯑꯩꯈꯣꯏꯒꯤ ꯑꯐꯕ ꯄꯣꯠꯁꯦ ꯐꯠꯇꯕ ꯂꯣꯝꯗ ꯆꯠꯂꯛꯑꯦ꯫ ꯑꯗꯨꯅ ꯁꯤꯗꯁꯨ ꯑꯩꯈꯣꯏ ꯌꯥꯔꯤꯕ ꯃꯈꯩ ꯑꯩꯈꯣꯏꯒꯤ ꯑꯣꯏꯕ, ꯑꯩꯈꯣꯏꯒꯤ ꯌꯨꯝꯗ ꯐꯪꯕ, ꯑꯩꯈꯣꯏꯒꯤ ꯍꯤꯡꯒꯣꯜꯗ ꯐꯪꯕ, ꯑꯩꯈꯣꯏꯒꯤ ꯂꯝꯁꯤꯗ ꯐꯪꯖꯕ ꯄꯣꯠꯁꯤꯅ ꯌꯥꯔꯤꯕ ꯃꯈꯩ ꯑꯩꯈꯣꯏ ꯆꯥꯛꯀꯧꯕꯒꯤ ꯈꯨꯗꯣꯜ ꯑꯣꯏꯁꯤ ꯍꯥꯏꯕꯁꯤꯃ ꯑꯩ ꯊꯝꯖꯔꯤ꯫ ꯑꯗꯨꯅ ꯈꯤꯇꯪ ꯑꯩꯅ ꯇꯦꯟꯁꯤꯟꯖꯔꯛꯄꯗ, ꯉꯁꯤꯁꯦ ꯑꯩꯅ ꯁꯨꯝ ꯌꯦꯡꯖꯕꯗ ꯑꯩꯈꯣꯏꯒꯤ ꯃꯐꯝꯁꯤꯗ ꯂꯩꯕ ꯑꯩꯈꯣꯏꯒꯤ ꯃꯩꯇꯩ ꯄꯥꯉꯜꯁꯤꯡꯒꯤ ꯑꯗꯨꯒꯨꯝꯕ ꯑꯩꯈꯣꯏꯒꯤ ꯏꯆꯜ ꯏꯆꯦꯁꯤꯡ ꯌꯥꯎꯕ ꯎꯗꯦ꯫ ꯃꯁꯤ ꯌꯥꯔꯒꯗꯤ ꯃꯇꯨꯡꯗꯗꯤ ꯑꯩꯈꯣꯏꯒꯤ ꯃꯩꯇꯩ ꯄꯥꯉꯜꯒꯤ ꯏꯆꯦ ꯏꯆꯜꯁꯤꯡꯁꯦ ꯑꯩ ꯌꯥꯎꯍꯟꯖꯅꯤꯡꯕꯒꯤ ꯑꯄꯥꯝꯕ ꯑꯩ ꯂꯩꯖꯩ꯫ ꯃꯔꯝꯗꯤ ꯃꯈꯣꯏꯁꯨ ꯑꯩꯈꯣꯏꯒꯤ ꯏꯅꯤ, ꯑꯩꯈꯣꯏꯒꯤ ꯅꯤꯉꯣꯜꯅ ꯄꯣꯛꯈꯤꯕ ꯑꯗꯨꯒꯨꯝꯕ ꯑꯩꯈꯣꯏ ꯃꯩꯇꯩ ꯄꯥꯉꯜꯁꯤꯡꯅꯤ꯫ ꯑꯗꯨꯅ ꯃꯇꯨꯡ ꯇꯥꯔꯛꯄ ꯁꯤꯜꯂꯛꯄꯗꯗꯤ ꯃꯈꯣꯏꯕꯨꯁꯨ ꯑꯩꯈꯣꯏꯅ ꯀꯣꯟꯁꯤꯟꯕꯤꯁꯤ ꯍꯥꯏꯕꯁꯤꯃꯁꯨ ꯑꯩ ꯊꯝꯖꯔꯤ꯫ ꯑꯗꯨꯒ ꯍꯥꯏꯖꯅꯤꯡꯕ ꯑꯃꯅ, ꯍꯧꯖꯤꯛꯁꯦ ꯑꯩꯈꯣꯏ ꯃꯩꯇꯩꯁꯤꯡꯁꯦ ꯃꯅꯤꯄꯨꯔꯗꯇ ꯅꯠꯇꯅ, ꯏꯟꯗꯤꯌꯥꯗꯇ ꯅꯠꯇꯅ, ꯂꯣꯏꯅꯃꯛ ꯄ꯭ꯔꯤꯊꯤꯕꯤ ꯃꯐꯝꯗ ꯂꯩꯕ ꯃꯩꯇꯩꯁꯤꯡꯁꯦ ꯑꯩꯈꯣꯏ ꯍꯧꯖꯤꯛ ꯀꯩꯗꯧꯏ? ꯑꯩꯈꯣꯏꯁꯦ ꯏꯁꯥꯒꯤ ꯑꯣꯏꯕ ꯑꯩꯈꯣꯏꯒꯤ ꯁꯛꯇꯝꯁꯦ ꯃꯥꯡꯁꯤꯜꯂꯛꯏ꯫ ꯑꯗꯨꯅ ꯍꯣꯏ, ꯃꯤꯒꯤ ꯂꯝꯗ ꯂꯩꯕꯅꯤ, ꯑꯃ ꯑꯃꯗ ꯂꯩꯕꯅꯤ, ꯑꯩꯈꯣꯏ ꯂꯣꯏꯅ ꯈꯪꯗꯕ ꯌꯥꯗꯦ, ꯂꯣꯏꯅ ꯌꯥꯎꯗꯕꯗꯤ ꯌꯥꯗꯦ꯫ ꯑꯗꯨꯕꯨ ꯈ꯭ꯋꯥꯏꯗꯒꯤ ꯃꯔꯨ ꯑꯣꯏꯕꯁꯦ ꯑꯩꯈꯣꯏ ꯏꯁꯥꯒꯤ ꯄꯣꯠ, ꯏꯁꯥꯒꯤ ꯑꯩꯈꯣꯏꯒꯤ ꯆꯠꯅꯕꯤ ꯑꯥꯏꯗꯦꯟꯇꯤꯇꯤꯁꯦ ꯃꯁꯤꯗꯗꯤ ꯑꯩꯈꯣꯏ ꯆꯦꯠꯅ ꯉꯥꯛꯑꯒ ꯂꯩꯁꯤ꯫ ꯑꯗꯨꯅ ꯌꯥꯔꯤꯕ ꯃꯈꯩ ꯑꯩꯅ ꯑꯄꯤꯜ ꯇꯧꯖꯅꯤꯡꯕꯁꯦ ꯃꯌꯥꯝꯗ, ꯑꯩꯈꯣꯏ ꯖꯥꯇꯤ ꯁꯨꯅ ꯂꯩꯃꯤꯟꯅꯕꯅꯤꯅ ꯖꯥꯇꯤ ꯃꯌꯥꯝ ꯑꯃꯒꯤ ꯂꯣꯟꯁꯨ ꯑꯩꯈꯣꯏ ꯈꯪꯁꯤ, ꯉꯥꯡꯁꯤ꯫ ꯕꯠ ꯑꯗꯨꯒ ꯑꯩꯒꯤ ꯏꯃꯨꯡꯗ ꯑꯩꯈꯣꯏ ꯌꯧꯔꯛꯑꯒꯗꯤ, ꯅꯠꯇ꯭ꯔꯒ ꯑꯩꯈꯣꯏ ꯃꯌꯥꯝ ꯁꯨꯃꯥꯏꯅ ꯐꯝꯃꯤꯟꯅꯔꯒꯗꯤ ꯑꯩꯈꯣꯏꯒꯤ ꯏꯃꯥ ꯂꯣꯟꯁꯦ, ꯑꯩꯈꯣꯏꯒꯤ ꯏꯃꯥ ꯂꯣꯟ ꯃꯩꯇꯩꯂꯣꯟꯁꯦ ꯃꯁꯤ ꯌꯥꯔꯤꯈꯩ ꯉꯥꯡꯅꯕ ꯍꯣꯠꯅꯁꯤ꯫ ꯃꯁꯤꯃ ꯑꯩꯈꯣꯏ ꯆꯦꯛꯁꯤꯟꯅ ꯆꯠꯃꯤꯟꯅꯁꯤ꯫ ꯑꯗꯨꯒ ꯑꯣꯅꯔꯦꯕꯜ ꯃꯤꯅꯤꯁꯇꯔꯁꯨ ꯌꯥꯎꯕꯤꯔꯤ, ꯉꯁꯥꯏ ꯍꯥꯏꯕꯤꯕ ꯑꯩꯈꯣꯏ ꯑꯣꯅꯔꯦꯕꯜ ꯆꯤꯐ ꯃꯤꯅꯤꯁꯇꯔꯅ ꯑꯩꯈꯣꯏꯒꯤ ꯃꯥꯒꯤ ꯄ꯭ꯔꯣꯃꯤꯁ ꯑꯃ ꯍꯥꯏꯕ ꯇꯥꯔꯦ, ꯃꯐꯝꯁꯤꯗ ꯑꯩꯈꯣꯏꯒꯤ ꯀꯜꯆꯔ, ꯑꯩꯈꯣꯏꯒꯤ ꯂꯩꯖꯔꯤꯕ ꯑꯥꯔꯠ ꯑꯦꯟ ꯀꯜꯆꯔꯒꯤ ꯄꯣꯠꯁꯦ ꯌꯣꯛꯈꯠꯅꯕ, ꯍꯤꯡꯒꯠꯅꯕ ꯁꯤꯗ ꯑꯩꯈꯣꯏꯒꯤ ꯑꯣꯖꯥ ꯇꯔꯨꯛ ꯑꯩꯈꯣꯏꯒꯤ ꯊꯥ 6ꯀꯤ ꯃꯐꯝꯁꯤꯗ ꯊꯥꯕꯤꯔꯛꯀꯅꯤ ꯍꯥꯏꯅ ꯍꯥꯏꯈꯤꯕ ꯃꯗꯨ ꯍꯧꯖꯤꯛ ꯐꯥꯎꯕ ꯊꯕꯛ ꯑꯣꯟꯊꯣꯛꯂꯛꯇꯦ ꯍꯥꯏꯕꯗꯨ ꯇꯁꯦꯡꯅꯃꯛꯇꯤ ꯃꯗꯨ ꯑꯩꯅ ꯁꯨꯝ ꯈꯟꯖꯕꯗ ꯑꯩꯈꯣꯏꯒꯤ ꯆꯍꯤ 2ꯒꯨꯝꯕꯁꯦ ꯀꯣꯔꯣꯅꯥꯅ ꯌꯥꯝꯅ ꯑꯩꯈꯣꯏ ꯐꯤꯕꯝ ꯁꯣꯛꯈꯤꯕꯗꯣ ꯃꯗꯨꯅꯁꯨ ꯑꯣꯏꯔꯝꯕ ꯌꯥꯏ꯫ ꯑꯗꯨꯅ ꯑꯩꯈꯣꯏ ꯁꯤꯗꯒꯤ ꯍꯟꯖꯔꯒ ꯑꯣꯅꯔꯦꯕꯜ ꯃꯤꯅꯤꯁꯇꯔ ꯑꯃꯁꯨꯡ ꯑꯩ ꯏꯁꯥꯃꯛ ꯇꯧꯔꯒ ꯃꯁꯤ ꯑꯣꯅꯔꯦꯕꯜ ꯆꯤꯐ ꯃꯤꯅꯤꯁꯇꯔꯒꯤ ꯃꯐꯝꯗ ꯑꯩꯈꯣꯏ ꯀꯔꯤ ꯍꯥꯏꯕ ꯇꯥꯔꯦ, ꯑꯩꯈꯣꯏ ꯄꯥꯎꯈꯠꯆꯒꯦ, ꯃꯉꯣꯟꯗ ꯑꯩꯈꯣꯏ ꯃꯁꯤ ꯋꯥꯐꯝꯁꯦ ꯑꯩꯈꯣꯏ ꯊꯝꯖꯒꯦ, ꯅꯤꯡꯁꯤꯡꯖꯒꯦ ꯍꯥꯏꯕꯁꯨ ꯑꯩꯈꯣꯏ ꯃꯌꯥꯝꯗ ꯊꯝꯖꯔꯤ꯫ ꯑꯗꯨꯅ ꯂꯣꯏꯁꯤꯟꯖꯔꯛꯄꯗ ꯑꯩꯈꯣꯏ ꯃꯅꯤꯄꯨꯔꯗꯇ ꯅꯠꯇꯅ, ꯏꯟꯗꯤꯌꯥꯗ ꯅꯠꯇꯅ ꯑꯩꯈꯣꯏ ꯃꯐꯝ ꯃꯐꯝꯗ ꯂꯩꯔꯤꯕ, ꯄ꯭ꯔꯤꯊꯤꯕꯤ ꯃꯐꯝ ꯈꯨꯗꯤꯡꯃꯛꯇ ꯂꯩꯔꯤꯕ ꯑꯩꯈꯣꯏ ꯃꯅꯤꯄꯨꯔꯤꯁꯤꯡ, ꯃꯔꯨꯑꯣꯏꯅ ꯃꯩꯇꯩꯁꯤꯡ, ꯑꯩꯈꯣꯏ ꯃꯁꯤꯡ ꯌꯥꯝꯍꯟꯁꯦ꯫ ꯑꯩꯈꯣꯏꯁꯤ ꯃꯁꯤꯡꯁꯦ ꯁꯨꯝ ꯍꯟꯊꯔꯛꯏ, ꯑꯩꯈꯣꯏꯒꯤ ꯃꯁꯤꯡꯁꯦ꯫ ꯑꯩꯈꯣꯏꯁꯤ ꯁꯦꯡꯅ ꯁꯒꯣꯜ ꯀꯥꯡꯖꯩ, ꯄꯣꯂꯣ ꯍꯥꯏꯔꯒ ꯈꯪꯅꯔꯤꯕ ꯁꯒꯣꯜ ꯀꯥꯡꯖꯩꯁꯦ ꯑꯩꯈꯣꯏ ꯃꯅꯤꯄꯨꯔꯤꯁꯤꯡꯅ, ꯃꯩꯇꯩꯁꯤꯡꯅ ꯄꯨꯊꯣꯛꯆꯈꯤꯕꯅꯤ ꯍꯥꯏꯕꯁꯦ ꯑꯩꯈꯣꯏꯅ ꯍꯥꯏꯗ꯭ꯔꯒꯁꯨ ꯄ꯭ꯔꯤꯊꯤꯕꯤ ꯃꯤꯌꯥꯝꯅ ꯍꯥꯏꯔꯕꯅꯤ꯫ ꯃꯁꯤ ꯄ꯭ꯔꯤꯊꯤꯕꯤ ꯃꯤꯌꯥꯝꯅ ꯌꯥꯔꯕꯅꯤ꯫ ꯑꯗꯨꯅ ꯍꯥꯏꯔꯤꯕ ꯁꯒꯣꯜ ꯀꯥꯡꯖꯩꯁꯦ ꯆꯍꯤ 5000 ꯍꯦꯜꯂꯕꯅꯦ꯫ ꯑꯗꯨꯅ ꯇꯥꯛꯄꯗꯤ ꯑꯩꯈꯣꯏ ꯃꯤꯇꯩ ꯍꯥꯏꯕ ꯐꯨꯔꯨꯞꯁꯦ ꯄ꯭ꯔꯤꯊꯤꯕꯤꯒꯤ ꯂꯩꯃꯥꯏꯁꯤꯗ ꯆꯍꯤ 5000 ꯍꯦꯟꯅ ꯍꯤꯡꯉꯛꯑꯦꯕ ꯑꯩꯈꯣꯏꯁꯦ꯫ ꯑꯗꯣ ꯆꯍꯤ 5000 ꯍꯦꯟꯅ ꯍꯤꯡꯉꯛꯑꯕ ꯑꯩꯈꯣꯏ ꯃꯩꯇꯩꯁꯦ ꯑꯩꯈꯣꯏꯒꯤ ꯃꯁꯤꯡ ꯍꯧꯖꯤꯛ ꯄ꯭ꯔꯤꯊꯤꯕꯤꯁꯤꯗ ꯀꯌꯥ ꯌꯥꯝꯅ ꯂꯩꯔꯤꯒꯦꯕ? ꯑꯩꯅ ꯁꯨꯝ ꯈꯟꯖꯕꯗ ꯃꯁꯦ ꯀꯌꯥꯝ ꯌꯥꯝꯃꯝꯒꯗꯧ ꯃꯥꯟꯗꯦ꯫ ꯑꯩꯈꯣꯏ 30,000 40,000ꯒꯤ ꯁ꯭ꯋꯥꯏꯗ, ꯉꯥꯛꯄꯤꯒꯅꯤ, ꯑꯩꯈꯣꯏ ꯂꯥꯈ 30 40ꯒꯤ ꯁ꯭ꯋꯥꯏꯗ ꯍꯥꯏꯔꯒ ꯂꯩꯔꯝꯒꯗꯕ ꯃꯥꯜꯂꯦ꯫ ꯑꯗꯨꯅ ꯃꯁꯤꯗꯤ ꯑꯩꯈꯣꯏ ꯍꯔꯥꯎꯅꯤꯡꯉꯥꯏ ꯑꯣꯏꯗꯦ꯫ ꯄꯨꯝꯅꯃꯛꯁꯦ ꯃꯤꯁꯤꯡ ꯍꯥꯏꯕꯁꯦ ꯃꯁꯤ ꯌꯥꯝ ꯃꯔꯨ ꯑꯣꯏ꯫ ꯃꯤꯁꯤꯡꯅꯅꯤ ꯑꯩꯈꯣꯏꯒꯤ ꯂꯝ ꯉꯥꯛꯇꯧꯔꯤꯕ, ꯑꯩꯈꯣꯏꯒꯤ ꯑꯥꯏꯗꯦꯟꯇꯤꯇꯤ ꯉꯥꯛꯀꯗꯧꯔꯤꯕ, ꯑꯩꯈꯣꯏꯒꯤ ꯂꯣꯟ ꯉꯥꯛꯀꯗꯧꯔꯤꯕ, ꯑꯩꯈꯣꯏꯒꯤ ꯐꯤꯖꯦꯠ ꯉꯥꯛꯀꯗꯧꯔꯤꯕ, ꯑꯗꯨ ꯍꯤꯔꯝ ꯈꯨꯗꯤꯡꯃꯛ ꯑꯩꯈꯣꯏꯒꯤ ꯁꯛꯇꯝ ꯉꯥꯛꯀꯗꯧꯔꯤꯁꯦ ꯑꯩꯈꯣꯏ ꯃꯤ ꯂꯩꯇ꯭ꯔꯒꯗꯤ ꯌꯥꯔꯣꯏ꯫ ꯑꯗꯨꯅ ꯑꯩꯈꯣꯏ ꯕꯪꯒ꯭ꯂꯥꯗꯦꯁꯇ ꯂꯩꯔꯤꯕ ꯑꯩꯈꯣꯏꯒꯤ ꯏꯆꯤꯜ ꯏꯅꯥꯎꯁꯤꯡ, ꯃꯩꯇꯩꯁꯤꯡ ꯃꯌꯥꯝꯗ ꯑꯩꯈꯣꯏꯅ ꯑꯄꯤꯜ ꯇꯧꯖꯔꯤꯁꯦ, ꯑꯩꯈꯣꯏ ꯃꯁꯤꯡ ꯌꯥꯝꯈꯠꯍꯟꯁꯦ꯫ ꯑꯩꯈꯣꯏ ꯍꯥꯟꯅ ꯑꯩꯈꯣꯏ ꯑꯗꯨ ꯑꯗꯨꯅ ꯈꯜꯂꯒ ꯍꯧꯖꯤꯛꯇꯤ ꯑꯩꯈꯣꯏ ꯈꯔ ꯑꯅꯧꯕ ꯃꯤꯔꯣꯜꯗꯗꯤ ꯑꯩꯈꯣꯏ ꯈꯔ ꯃꯁꯤꯡ ꯌꯥꯝꯈꯠꯅꯕ ꯍꯣꯠꯅꯁꯤ꯫ ꯃꯁꯤ ꯑꯩꯅ ꯍꯥꯏꯖꯔꯤꯁꯦ ꯀꯅꯥꯒꯨꯝꯕ ꯏꯆꯜ ꯏꯆꯦꯁꯤꯡ ꯑꯍꯜ ꯂꯃꯟꯁꯤꯡꯅ ꯀꯔꯤꯒꯨꯝꯕ ꯋꯥꯈꯜ ꯑꯃꯗ ꯂꯥꯟꯅ ꯈꯟꯕꯤꯔꯝꯕꯁꯨ ꯌꯥꯏ꯫ ꯑꯗꯨꯕꯨ ꯃꯤꯁꯤꯡ ꯍꯥꯏꯕꯁꯦ ꯌꯥꯎꯔꯛꯇ꯭ꯔꯒꯗꯤ ꯑꯩꯈꯣꯏ ꯀꯔꯤꯝꯇ ꯇꯧꯕ ꯉꯝꯃꯣꯏ꯫ ꯔꯥꯖꯅꯤꯇꯤ ꯇꯧꯕꯁꯨ ꯌꯥꯔꯣꯏ, ꯂꯝ ꯉꯥꯛꯄꯁꯨ ꯌꯥꯔꯣꯏ꯫ ꯑꯩꯅ ꯉꯁꯥꯏ ꯍꯥꯏꯖꯈꯤꯕꯗꯣ ꯑꯩꯈꯣꯏ ꯀꯔꯤꯝꯇ ꯄꯥꯡꯒꯜ ꯊꯣꯛꯑꯣꯏ꯫ ꯃꯁꯤ ꯑꯩ ꯃꯌꯥꯝꯗ ꯀꯟꯅ ꯑꯄꯤꯜ ꯇꯧꯖꯔꯤ꯫ ꯑꯗꯨꯅ ꯏꯔꯣꯏ ꯂꯣꯏꯕꯗ ꯑꯩꯅ ꯍꯥꯏꯖꯅꯤꯡꯕꯁꯦ, ꯃꯌꯥꯝ ꯌꯥꯝꯅ ꯋꯥꯕꯤꯒꯅꯨ꯫ ꯑꯩꯈꯣꯏ ꯉꯁꯤ ꯑꯩ ꯏꯁꯥꯃꯛ, ꯑꯗꯨꯒ ꯑꯣꯅꯔꯦꯕꯜ ꯃꯤꯅꯤꯁꯇꯔ ꯑꯩꯈꯣꯏ ꯑꯅꯤ ꯂꯥꯛꯆꯔꯤ꯫ ꯑꯗꯨꯒ ꯑꯩꯅ ꯁꯨꯝ ꯈꯟꯖꯕꯗꯁꯨ ꯕꯪꯒ꯭ꯂꯥꯗꯦꯁꯇ ꯑꯩꯈꯣꯏꯒꯤ ꯃꯅꯤꯄꯨꯔꯒꯤ ꯅꯤꯡꯊꯧꯁꯤꯡ ꯃꯌꯥꯝ ꯑꯃ ꯄꯥꯟꯈꯤꯕ, ꯂꯥꯛꯈꯤꯕꯁꯤꯡꯒꯤ ꯃꯅꯨꯡꯗ ꯑꯩꯈꯣꯏꯒꯤ ꯑꯊꯦꯡꯕꯗ ꯂꯥꯛꯈꯤꯕꯁꯤ ꯏꯅꯤꯡꯊꯧ ꯃꯥꯔꯖꯤꯠ ꯑꯣꯏꯒꯗ꯭ꯔꯥ ꯍꯥꯏꯅ ꯈꯟꯖꯩ꯫ ꯑꯩ ꯂꯥꯜꯂꯝꯕꯁꯨ ꯌꯥꯏꯀꯣ, ꯑꯩꯅ ꯈꯟꯖꯕꯁꯦ꯫ ꯀꯔꯤꯒꯨꯝꯕ ꯃꯗꯨꯅ ꯆꯨꯝꯕ ꯇꯥꯔꯒꯗꯤ ꯏꯅꯤꯡꯊꯧ ꯃꯥꯔꯖꯤꯠꯀꯤ ꯃꯇꯨꯡꯗ ꯂꯥꯛꯄꯁꯦ ꯑꯩ ꯑꯣꯏꯒꯅꯦꯅ ꯈꯜꯂꯤ꯫ ꯑꯗꯨꯒ ꯑꯣꯅꯔꯦꯕꯜ ꯃꯤꯅꯤꯁꯇꯔꯁꯨꯅꯤ, ꯃꯅꯤꯄꯨꯔꯒꯤ ꯂꯩꯔꯤꯕ ꯑꯩꯈꯣꯏꯒꯤ ꯃꯟꯇ꯭ꯔꯤ ꯃꯟꯗꯣꯜ ꯃꯌꯥꯝ ꯑꯃ ꯂꯩꯈ꯭ꯔꯦ꯫ ꯃꯁꯤꯒꯤ ꯃꯅꯨꯡꯗ ꯑꯩꯈꯣꯏꯒꯤ ꯑꯍꯥꯟꯕ ꯈꯣꯡꯗꯥꯔꯛꯄꯗꯤ ꯑꯩꯈꯣꯏ ꯑꯣꯅꯔꯦꯕꯜ ꯃꯤꯅꯤꯁꯇꯔ ꯑꯣꯏꯒꯅꯦꯅ ꯈꯜꯂꯤ꯫ ꯑꯗꯨꯅ ꯑꯩꯈꯣꯏꯗꯤ ꯆꯨꯝꯅꯈꯛꯀꯤ ꯂꯥꯛꯆꯔꯤꯁꯦ, ꯉꯁꯤ ꯊꯧꯔꯝꯁꯤꯈꯛ ꯌꯥꯎꯔꯨꯒꯦ, ꯑꯗꯨꯒ ꯊꯧꯔꯝꯁꯤꯗ ꯑꯩꯈꯣꯏ ꯕꯥꯁꯣꯟ ꯐꯖꯕ ꯄꯤꯔꯨꯒꯦ, ꯃꯌꯥꯝꯅ ꯑꯗꯨ ꯇꯧꯔꯨꯒꯦ ꯂꯥꯛꯄ ꯅꯠꯇꯦ꯫ ꯑꯩꯈꯣꯏꯅ ꯂꯥꯛꯏꯁꯦ ꯋꯤꯠ ꯑꯦ ꯃꯤꯁꯟ, ꯑꯩꯈꯣꯏ ꯃꯤꯁꯟ ꯑꯃꯒ ꯂꯣꯏꯅꯅ ꯂꯥꯛꯆꯩ꯫ ꯀꯔꯤꯒꯤꯗꯃꯛꯇ? ꯑꯩꯈꯣꯏꯒꯤ ꯐꯨꯔꯨꯞ ꯀꯟꯅꯕꯒꯤꯗꯃꯛꯇ꯫ ꯑꯩꯈꯣꯏ ꯁꯤꯒꯤ ꯃꯈꯥ ꯇꯥꯕꯗꯗꯤ ꯑꯩꯈꯣꯏ ꯌꯥꯝꯅ ꯇꯣꯏꯅ ꯑꯩꯈꯣꯏ ꯎꯅꯅꯕ ꯍꯣꯠꯅꯁꯤ, ꯄꯥꯎ ꯐꯥꯎꯅꯅꯕ ꯍꯣꯠꯅꯁꯤ꯫ ꯑꯗꯨꯒ ꯀꯔꯝ ꯍꯥꯏꯅ ꯇꯧꯔꯒ ꯑꯩꯈꯣꯏꯒꯤ ꯆꯠꯊꯣꯛ ꯆꯠꯁꯤꯟꯗ ꯑꯋꯥꯕ ꯂꯩꯕꯁꯦ ꯈꯔ ꯀꯣꯝꯊꯣꯛꯅꯕ ꯀꯔꯤ ꯇꯧꯁꯤꯒꯦ ꯍꯥꯏꯕꯗꯨ ꯈꯟꯅꯁꯤ꯫ ꯑꯗꯨꯒ ꯉꯁꯥꯏꯁꯨ ꯑꯩꯈꯣꯏꯅ ꯂꯝꯕꯤꯗ ꯂꯥꯛꯄꯗ ꯑꯣꯅꯔꯦꯕꯜ ꯃꯤꯅꯤꯁꯇꯔꯒ ꯒꯥꯔꯤ ꯃꯅꯨꯡꯗ ꯈꯟꯅꯖꯩ꯫ ꯌꯥꯔꯒꯗꯤ ꯑꯩꯈꯣꯏꯒꯤ ꯃꯊꯪꯒꯤ ꯆꯍꯤꯒꯨꯝꯕꯗ ꯑꯩꯈꯣꯏꯒꯤ ꯕꯪꯒ꯭ꯂꯥꯗꯦꯁꯇ ꯂꯩꯕ ꯃꯩꯇꯩ ꯃꯌꯥꯝꯒꯤ ꯑꯣꯏꯕ ꯑꯆꯧꯕ ꯀꯟꯐꯔꯦꯟꯁ ꯑꯣꯔ ꯀꯟꯚꯦꯟꯁꯟꯒꯨꯝꯕ ꯑꯃ ꯇꯧꯔꯒ ꯃꯗꯨꯒꯤ ꯅꯨꯃꯤꯠ ꯅꯤꯅꯤ ꯍꯨꯝꯅꯤꯒꯨꯝꯕ ꯁꯤꯜꯂꯒ ꯃꯗꯨꯗ ꯑꯩꯈꯣꯏ ꯑꯣꯅꯔꯦꯕꯜ ꯆꯤꯐ ꯃꯤꯅꯤꯁꯇꯔꯁꯦ ꯑꯩꯈꯣꯏ ꯃꯌꯥꯝꯅ ꯍꯥꯏꯖꯔꯒ ꯃꯗꯨ ꯑꯃꯨꯛꯇꯪ ꯑꯩꯈꯣꯏ ꯃꯐꯝꯗ ꯄꯨꯔꯛꯀꯦ ꯍꯥꯏꯕꯁꯦ ꯑꯩꯈꯣꯏ ꯃꯌꯥꯝꯗ ꯃꯗꯨ ꯊꯝꯖꯔꯤ꯫ ꯑꯗꯨꯅ ꯋꯥꯐꯝ ꯈꯔꯁꯦ ꯇꯦꯟꯇꯛꯅ ꯊꯝꯖꯔꯒ, ꯅꯤꯉꯣꯜ ꯆꯥꯛꯀꯧꯕ ꯅꯨꯃꯤꯠꯇ ꯑꯩꯈꯣꯏ ꯅꯤꯉꯣꯜꯁꯤꯡ ꯆꯥꯛ ꯂꯥꯝꯍꯟꯕꯁꯤ ꯐꯠꯇꯦ ꯍꯥꯏ꯫ ꯑꯗꯨꯅ ꯍꯥꯏꯅꯤꯡꯕ ꯃꯌꯥꯝ ꯑꯃ ꯂꯩ, ꯏꯁꯥꯁꯨ ꯁꯨꯝ ꯇꯦꯟꯁꯤꯟꯖꯔꯒ ꯉꯁꯤꯒꯤ ꯁꯤꯒꯨꯝꯕ ꯅꯨꯡꯉꯥꯏꯔꯕ ꯅꯨꯃꯤꯠ ꯑꯁꯤꯗ ꯑꯩꯈꯣꯏ ꯅꯤꯉꯣꯜꯁꯤꯡꯅ ꯑꯩꯈꯣꯏ ꯄꯤꯕꯥꯁꯤꯡꯕꯨ ꯑꯩꯈꯣꯏꯒꯤ ꯌꯥꯏꯐ ꯄꯥꯎꯖꯦꯜ ꯄꯤꯕꯤꯔꯝꯃꯨ꯫ ꯑꯩꯈꯣꯏꯅ ꯆꯍꯤ ꯈꯨꯗꯤꯡꯒꯤ ꯅꯈꯣꯏꯒꯤꯗꯃꯛꯇ ꯑꯩꯈꯣꯏ ꯊꯧꯖꯥꯜ ꯈꯔ ꯇꯧꯕꯁꯦ ꯂꯦꯞꯄ ꯀꯥꯡꯕ ꯂꯩꯇꯅ ꯇꯧꯕ ꯉꯝꯕꯒꯤ ꯑꯗꯨꯒꯨꯝꯕ ꯊꯧꯅꯥ, ꯄꯥꯡꯒꯜ, ꯑꯗꯨꯒ ꯂꯧꯁꯤꯡꯗꯣ ꯄꯤꯕꯤꯌꯨ ꯍꯥꯏꯕ ꯋꯥꯐꯝꯗꯣ ꯊꯝꯖꯔꯒ ꯃꯌꯥꯝ ꯄꯨꯝꯅꯃꯛ ꯈꯨꯔꯨꯝꯖꯔꯤ, ꯃꯌꯥꯝ ꯄꯨꯝꯅꯃꯛ ꯊꯥꯒꯠꯆꯔꯤ꯫ ꯊꯥꯒꯠꯆꯔꯤ, ꯏꯅꯤꯡꯊꯧ ꯂꯩꯁꯦꯝꯕ ꯁꯅꯥꯖꯥꯎꯕ꯫ ꯃꯊꯪ ꯑꯁꯤꯗꯤ ꯊꯧꯔꯝꯒꯤ ꯃꯔꯝꯗ ꯋꯥꯍꯪ ꯈꯔꯗꯪ ꯐꯣꯡꯗꯣꯛꯄꯤꯅꯕꯒꯤꯗꯃꯛꯇ ꯅꯧꯂꯨꯛꯅ ꯍꯪꯒꯠꯆꯔꯤ꯫ ꯀꯣꯡꯈꯥꯝ ꯅꯤꯂꯃꯅꯤ ꯁꯤꯡ, Ex-Additional Secretary, the People's Republic of Bangladesh. Thank you, Iningthou Leishemba Sanajaoba. Now I would like to request Kongkham Nilmani Singha, Ex-Additional Secretary, the People's Republic of Bangladesh, to give his speech. ꯉꯁꯤ ꯐꯖꯔꯕ, ꯅꯨꯡꯁꯤꯖꯔꯕ ꯑꯃꯁꯨꯡ ꯌꯦꯡꯈꯤ ꯌꯦꯡꯈꯤ ꯃꯥꯏꯀꯩꯗ ꯊꯝꯃꯣꯏ ꯍꯧꯖꯤꯛ ꯁꯣꯛꯅ ꯆꯥꯛ ꯆꯥꯕꯒꯤ ꯊꯧꯔꯝ ꯍꯧꯈ꯭ꯔꯦ꯫ ꯅꯨꯃꯤꯠ ꯑꯁꯤꯗ ꯅꯤꯉꯣꯜ ꯆꯥꯛꯀꯧꯕ ꯍꯥꯏꯅ ꯊꯧꯔꯥꯡꯂꯤꯕ ꯕꯪꯒ꯭ꯂꯥꯗꯦꯁꯀꯤ ꯂꯩ, ꯂꯩ, ꯂꯩ꯫ MC, ꯏꯟꯗꯤꯌꯥꯒꯤ ꯃꯥꯏꯀꯩꯗꯒꯤ ꯄꯦꯇ꯭ꯔꯤꯌꯣꯇꯤꯛ ꯔꯥꯏꯇꯔꯁ ꯐꯣꯔꯝ ꯑꯃꯁꯨꯡ ꯕꯪꯒ꯭ꯂꯥꯗꯦꯁꯀꯤ ꯃꯅꯤꯄꯨꯔꯤ ꯂꯣꯟ ꯐꯣꯔꯝ꯫ ꯍꯧꯖꯤꯛ ꯆꯥꯛ ꯌꯦꯟꯕ ꯈꯣꯠꯄ ꯍꯧꯖꯔꯦ꯫ ꯄꯥꯈꯪ ꯕꯥꯃꯣꯟ ꯃꯌꯥꯝꯅ ꯂꯥꯛꯄꯤꯔꯤꯕ ꯂꯩꯁꯥꯕꯤ ꯃꯧ ꯃꯌꯥꯝꯗ ꯄꯤꯖꯕ ꯍꯧꯔꯅꯤ ꯉꯥꯏꯍꯥꯛ ꯃꯅꯨꯡꯗ꯫ ꯀꯔꯤꯒꯨꯝꯕꯗ ꯀꯔꯝꯕ ꯃꯇꯝꯗꯁꯨ ꯏꯟꯗꯤꯌꯥꯗꯒꯤ ꯇꯣꯉꯥꯟꯅ ꯍꯥꯏꯔꯕꯗ, ꯇꯣꯞꯅ ꯍꯥꯏꯔꯕꯗ, ꯃꯅꯤꯄꯨꯔ ꯁ꯭ꯇꯦꯠꯇꯒꯤ ꯑꯣꯏꯅ ꯑꯣꯅꯔꯦꯕꯜ ꯃꯤꯅꯤꯁꯇꯔ ꯑꯣꯏꯕ ꯑꯃꯗꯤ ꯏꯅꯤꯡꯊꯧꯒꯨꯝꯕ, ꯂꯣꯏꯅꯅ ꯃꯦꯝꯕꯔ ꯑꯣꯐ ꯄꯥꯔꯂꯥꯃꯦꯟꯠꯀꯤ ꯑꯁꯨꯝꯕ ꯃꯤꯑꯣꯏ ꯃꯤꯈꯜꯁꯦ ꯂꯥꯛꯈꯤꯗꯕ ꯃꯇꯝꯅꯤ꯫ ꯑꯗꯨ ꯉꯁꯤꯒꯤ ꯅꯨꯃꯤꯠ ꯑꯁꯤꯗ ꯑꯁꯨꯝꯕ ꯑꯣꯅꯔꯦꯕꯜ ꯃꯤꯅꯤꯁꯇꯔ ꯑꯃꯁꯨꯡ ꯑꯩꯈꯣꯏ ꯏꯅꯤꯡꯊꯧ ꯂꯦꯡꯕꯤꯔꯛꯇꯨꯅ ꯉꯁꯤꯒꯤ ꯅꯤꯉꯣꯜ ꯆꯥꯛꯀꯧꯕ ꯊꯧꯔꯝꯁꯤ ꯄꯥꯡꯊꯣꯛꯄꯁꯦ, ꯑꯁꯤ ꯑꯩꯈꯣꯏꯒꯤ ꯕꯪꯒ꯭ꯂꯥꯗꯦꯁ ꯃꯤꯇꯩꯒꯤ ꯑꯣꯏꯅ ꯍꯤꯁꯇꯣꯔꯤꯀꯦꯜ ꯑꯦꯃꯣꯡ ꯑꯃꯗꯤ ꯃꯦꯃꯣꯔꯤꯌꯦꯜ ꯑꯣꯏꯅ ꯂꯩꯈꯤꯅꯤ ꯑꯩꯈꯣꯏ ꯃꯤꯇꯩ, ꯕꯪꯒ꯭ꯂꯥꯗꯦꯁꯀꯤ ꯃꯤꯇꯩꯒꯤ ꯈꯨꯟꯅꯥꯏꯗ꯫ ꯌꯥꯝꯅ ꯊꯥꯒꯠꯅꯤꯡꯉꯥꯏꯅꯤ꯫ ꯉꯁꯤ ꯑꯩꯈꯣꯏꯅ ꯕꯪꯒ꯭ꯂꯥꯗꯦꯁꯇ ꯂꯩꯖꯕ, ꯀꯔꯝꯅ ꯂꯩꯔꯤꯕ, ꯀꯔꯝ ꯇꯧꯅ ꯂꯩꯔꯤꯕ, ꯑꯁꯤ ꯑꯩꯈꯣꯏ ꯈꯪꯍꯟꯅꯤꯡꯕꯅꯤ꯫ ꯑꯣꯅꯔꯦꯕꯜ ꯃꯤꯅꯤꯁꯇꯔ ꯑꯃꯗꯤ ꯑꯩꯈꯣꯏꯒꯤ ꯏꯅꯤꯡꯊꯧ ꯑꯁꯤ ꯑꯩꯈꯣꯏ ꯂꯩꯔꯤꯕ, ꯑꯩꯈꯣꯏꯒꯤ ꯃꯤꯇꯩꯅ ꯂꯩꯔꯤꯕ ꯈꯨꯟꯗꯥ ꯀꯔꯝ ꯇꯧꯅ ꯂꯩꯔꯤꯕ, ꯃꯁꯤ ꯑꯩꯈꯣꯏ ꯌꯥꯝꯅ ꯈꯪꯍꯟꯅꯤꯡꯕꯅꯤ꯫ ꯃꯇꯝꯅ ꯂꯤꯛꯄꯅꯤꯅ ꯑꯩꯈꯣꯏ ꯃꯗꯨ